ꯐꯔꯦ ꯐꯩ, ꯐꯔꯦ ꯐꯠꯇꯦ, ꯃꯤꯇꯣꯞ ꯆꯪꯕ ꯁꯨꯡꯌꯥ ꯌꯥꯔꯣꯏ, ꯃꯤꯇꯣꯞꯁꯦ ꯆꯪꯕꯁꯦ ꯈꯟꯗꯣꯛꯀꯅꯤ꯫ ꯏꯔꯝꯗꯝꯒꯤ ꯑꯣꯏꯔꯕ ꯃꯌꯥꯝꯒꯤ ꯄꯦꯟꯁꯟ ꯀꯔꯤꯅꯣꯁꯦ ꯏꯄꯥ ꯏꯄꯨ ꯊꯝꯕꯤꯔꯝꯕ ꯃꯌꯥꯝꯁꯦ ꯂꯝ ꯀꯥꯏꯗꯅ ꯊꯝꯒꯅꯤ꯫ ꯃꯤꯇꯣꯞ ꯆꯪꯕ ꯌꯥꯔꯣꯏ, ꯅꯣꯡꯃꯩ ꯂꯂꯣꯟꯕ ꯆꯪꯕ ꯌꯥꯔꯣꯏ, ꯗ꯭ꯔꯒ ꯂꯂꯣꯟꯕ ꯆꯪꯕ ꯌꯥꯔꯣꯏ, ꯀꯔꯤꯒꯤ ꯏꯟꯗꯤꯌꯥ ꯊꯨꯒꯥꯏꯅꯕ ꯆꯪꯕ ꯌꯥꯔꯣꯏ꯫ ꯑꯩꯈꯣꯏ ꯆꯦꯛꯁꯤꯟꯅ ꯉꯥꯛꯀꯅꯤ, ꯑꯩꯈꯣꯏ ꯉꯥꯛꯃꯤꯟꯅꯁꯤ, ꯅꯣꯏꯗꯨꯅ ꯑꯩꯈꯣꯏ ꯂꯩꯔꯤ ꯍꯥꯏꯅ ꯇꯧꯒꯗꯕꯅꯦꯕ꯫ ꯃꯅꯤꯄꯨꯔꯗꯤ ꯏꯟꯗꯣ ꯃꯌꯥꯟꯃꯥꯔ ꯕꯣꯔꯗꯔ ꯐꯦꯟꯁꯤꯡ ꯑꯃꯨꯛ ꯈꯥꯏ, ꯐꯦꯟꯁꯤꯡ ꯑꯃꯨꯛ ꯀꯛꯊꯠꯂꯝꯃꯤ꯫ ꯏꯟꯗꯣꯒ ꯃ꯭ꯌꯥꯟꯃꯥꯔ ꯕꯣꯔꯗꯔ ꯑꯩꯈꯣꯏ ꯂꯣꯟꯅꯕꯗꯨꯒꯤ ꯐꯥꯏꯅꯦꯜ ꯑꯩꯈꯣꯏ ꯗꯤꯃꯥꯔꯀꯦꯁꯟ ꯂꯩꯕꯥꯛ ꯑꯅꯤ ꯌꯥꯅꯔꯒ ꯇꯧꯅꯗꯦ꯫ ꯁꯔꯚꯦ ꯇꯧꯗꯦ꯫ ꯑꯗꯨ ꯏꯍꯥꯡ ꯍꯥꯡꯅ ꯊꯝꯃꯤ꯫ ꯐꯦꯟꯁꯤꯡ ꯈꯥꯔꯐꯥꯎꯗ ꯃꯣꯏꯒꯤ ꯚꯥꯔꯠ, ꯃꯄꯥꯟ ꯀꯔꯝ ꯚꯥꯔꯠꯅ ꯀꯅꯥꯅ ꯍꯥꯏꯕꯅꯣ ꯑꯦꯛꯁꯟ ꯂꯧꯕ ꯉꯝꯗꯦ꯫ ꯁꯥꯗꯔꯤꯕ ꯂꯤꯂꯥꯁꯤ ꯌꯥꯝꯈ꯭ꯔꯦ ꯃꯣꯏꯁꯤꯗꯤ꯫ ꯌꯥꯝ ꯌꯥꯝꯈ꯭ꯔꯦꯕ ꯃꯣꯏꯁꯤꯗꯤ꯫ ꯏꯄꯤꯁꯣꯗ 1, 2, 3, 4 ꯀꯥꯏꯅ ꯁꯨꯝ ꯂꯣꯏꯕ ꯅꯥꯏꯗꯦꯕ ꯁꯦ꯫ ꯅꯦꯚꯔ ꯑꯦꯟꯗꯤꯡ ꯑꯗꯣ꯫ ꯑꯗꯨꯒꯤ ꯗ꯭ꯔꯃꯥ ꯂꯤꯂꯥꯒꯤ ꯐꯤꯕꯝꯗꯨꯅꯤ ꯃꯣꯏ ꯑꯩꯈꯣꯏ ꯁꯥꯟꯅꯔꯤꯁꯦ꯫ ꯑꯗꯣ ꯑꯩꯈꯣꯏꯅ ꯄꯨꯟꯅ ꯈꯪꯕꯤꯌꯣꯕ, ꯑꯩꯈꯣꯏꯗ ꯃꯅꯤꯄꯨꯔꯗ ꯂꯩꯔꯤꯕ ꯃꯔꯩꯕꯥꯛ ꯅꯤꯡꯕ ꯃꯤꯌꯥꯝꯁꯤꯡ, IPS, ꯑꯗꯒꯤ IAS ꯂꯣꯏꯅ ꯁꯔꯀꯥꯔ ꯄꯥꯏꯕ, ꯑꯗꯩ ꯑꯦꯀꯥꯗꯦꯃꯤꯁꯤꯌꯥꯟ, ꯑꯦꯗꯨꯀꯦꯁꯅꯤꯁ ꯂꯩꯅ, ꯁꯥꯏꯟꯇꯤꯁ, ꯁꯥꯟꯅꯔꯣꯏ, ꯑꯗꯨ ꯕꯤꯖꯤꯅꯦꯁꯃꯦꯟ ꯃꯌꯥꯝ ꯂꯣꯏ ꯑꯩꯈꯣꯏ ꯁꯧ ꯂꯩꯔꯤꯕ꯫ ꯋꯥꯡ ꯋꯥꯡ ꯃꯌꯨꯝ ꯁꯥꯗꯅ ꯂꯩꯔꯤꯕ꯫ ꯑꯩꯈꯣꯏ ꯑꯗꯒꯤ ꯂꯣꯏ ꯁꯥꯇ꯭ꯔ ꯅꯍꯥꯔꯣꯜ ꯈꯪꯕꯤꯌꯣꯕ꯫ ꯚꯥꯔꯠ ꯁꯔꯀꯥꯔꯅ ꯁꯥꯟꯅꯔꯤꯕ ꯂꯤꯂꯥꯁꯦ, 1, 2, ꯆꯦꯞꯇꯔ 1, 3, 4 ꯍꯧꯖꯤꯛꯐꯥꯎ ꯂꯣꯏꯗꯅ ꯇꯧꯔꯛꯏꯁꯦ꯫ ꯑꯁꯤ ꯑꯩꯈꯣꯏ ꯏꯔꯩꯕꯥꯛ ꯀꯟꯁꯦꯕ꯫ ꯑꯗꯨꯅ ꯑꯁꯥꯝꯗꯗꯤ ꯍꯥꯏꯗꯨꯅꯤ, ꯑꯁꯥꯝꯗ BJPꯅ ꯂꯩꯉꯥꯛꯍꯜꯂꯛꯑꯒꯗꯤ ꯑꯩꯈꯣꯏ ꯃꯤꯇꯣꯞ ꯈꯟꯗꯣꯛ ꯈꯣꯠꯇꯣꯛꯄ ꯇꯧꯒꯅꯤ ꯍꯥꯏꯕꯗ ꯊꯝꯃꯤꯅꯦꯕ꯫ ꯑꯗꯣ ꯀꯩꯒꯨꯝꯕ BJP ꯂꯩꯉꯥꯛ ꯂꯥꯛꯇ꯭ꯔꯒꯗꯤ ꯇꯧꯔꯣꯏ꯫ ꯏꯔꯥꯡ ꯂꯣꯏꯁꯤꯟꯕ ꯉꯝꯗ꯭ꯔꯕꯁꯨ ꯑꯁꯥꯝꯗꯗꯤ ꯃꯤꯇꯣꯞ ꯈꯟꯗꯣꯛꯇꯨꯅ ꯍꯜꯍꯟꯈꯤꯅꯤ ꯍꯥꯏꯅ ꯑꯃꯤꯠ ꯁꯥꯍꯅ ꯂꯥꯎꯊꯣꯛꯈ꯭ꯔꯦ꯫ ꯑꯣꯖꯥ, ꯃꯁꯤ ꯑꯩꯈꯣꯏꯒꯤ ꯃꯅꯤꯄꯨꯔꯁꯤꯗ ꯊꯣꯛꯂꯛꯂꯤꯕ ꯑꯩꯈꯣꯏꯒꯤ ꯏꯔꯥꯡ ꯑꯁꯤ ꯑꯩꯈꯣꯏꯒꯤ ꯃꯃꯥꯡꯗꯁꯨ ꯑꯩꯈꯣꯏꯒꯤ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯌꯥꯎꯅ ꯑꯩꯈꯣꯏꯒꯤ BJPꯒꯤ ꯃꯁꯛ ꯅꯥꯏꯕ ꯂꯨꯆꯤꯡꯕ ꯀꯌꯥꯅ ꯑꯩꯈꯣꯏꯒꯤ ꯃꯅꯤꯄꯨꯔꯒꯤ ꯏꯔꯥꯡ ꯑꯁꯤꯒꯤ ꯍꯧꯔꯛꯐꯝ ꯑꯁꯤ ꯅꯩꯅꯔꯛꯄ ꯃꯇꯝꯗ ꯏꯂꯤꯒꯦꯜ ꯏꯃꯤꯒ꯭ꯔꯦꯟꯠꯁꯤꯡꯅ ꯃꯔꯝ ꯑꯃ ꯑꯣꯏ ꯍꯥꯏꯅ ꯐꯣꯡꯗꯣꯛꯈꯤꯕꯁꯨ ꯂꯩꯈ꯭ꯔꯦ꯫ ꯃꯔꯛ ꯑꯁꯤꯗ ꯑꯩꯈꯣꯏꯒꯤ ꯃꯅꯤꯄꯨꯔꯒꯤ ꯏꯔꯥꯡ ꯑꯁꯤꯒꯤ ꯂꯣꯏꯁꯤꯟꯅꯅꯕꯒꯤꯗꯃꯛꯇ ꯆꯞ ꯆꯥꯕ ꯀꯪꯀ꯭ꯔꯤꯠ ꯔꯣꯗ ꯃꯦꯞ ꯑꯃ ꯌꯥꯊꯣꯛꯄ ꯂꯩꯇ꯭ꯔꯤ ꯍꯥꯏꯅ ꯃꯤꯌꯥꯝꯅ ꯁꯥꯎꯅꯔꯤꯉꯩ ꯆꯩꯔꯛ ꯑꯁꯤꯗ ꯑꯩꯈꯣꯏꯒꯤ, ꯀꯩꯅꯣ, ꯑꯁꯥꯝꯒꯤ ꯑꯩꯈꯣꯏꯒꯤ ꯏꯂꯦꯛꯁꯟꯒꯤ ꯃꯤꯈꯜꯒꯤ ꯃꯥꯡꯑꯣꯏꯅꯅ ꯑꯩꯈꯣꯏ ꯀꯦꯝꯄꯦꯟꯒꯤ ꯑꯩꯈꯣꯏꯒꯤ ꯑꯃꯤꯠ ꯁꯥꯍꯅ ꯐꯣꯡꯗꯣꯛꯈꯤꯕꯗ ꯑꯩꯈꯣꯏꯒꯤ ꯃꯤꯈꯜꯒꯤ ꯀꯦꯝꯄꯦꯟ ꯑꯗꯨꯗ BJPꯅ ꯑꯁꯥꯝꯗ ꯑꯃꯨꯛ ꯍꯟꯅ ꯂꯩꯉꯥꯛ ꯄꯥꯏꯔꯛꯂꯕꯗꯤ ꯏꯂꯤꯒꯦꯜ ꯏꯃꯤꯒ꯭ꯔꯦꯟꯠꯁꯤꯡ ꯑꯁꯤ ꯀꯥꯡꯂꯣꯟ ꯀꯥꯏꯅ ꯅꯥꯔꯣꯟꯗ ꯆꯪꯁꯤꯜꯂꯛꯈꯤꯕꯁꯤꯡ ꯑꯁꯤ ꯃꯁꯛ ꯈꯪꯗꯣꯛꯇꯨꯅ ꯃꯁꯥ ꯃꯁꯥꯒꯤ ꯃꯔꯝꯗ ꯍꯜꯍꯟꯈꯤꯒꯅꯤ ꯍꯥꯏꯅ ꯐꯣꯡꯗꯣꯛꯈꯤ꯫ ꯁ꯭ꯋꯥꯏ ꯃꯇꯥꯡꯁꯤ ꯑꯣꯖꯥ꯫ ꯑꯗꯣ ꯀꯩꯅꯣꯅꯤ, ꯑꯩꯈꯣꯏꯒꯤ ꯌꯥꯝ ꯐꯖꯩ, ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏꯕꯤꯔꯤꯕꯗꯣ꯫ ꯑꯩ ꯊꯃꯣꯏꯁꯨ ꯌꯥꯝ ꯊꯥꯒꯠꯅꯤꯡꯉꯥꯏꯅꯤ꯫ ꯇꯧꯕꯇꯕꯨꯗꯤ ꯍꯧꯖꯤꯛ ꯑꯩꯈꯣꯏꯒꯤ ꯑꯦꯁꯦꯝꯕ꯭ꯂꯤ ꯏꯂꯦꯛꯁꯟ ꯄꯥꯡꯊꯣꯛꯀꯗꯕ ꯀꯦꯔꯂꯥ, ꯑꯗꯒꯤ ꯑꯩꯈꯣꯏꯒꯤ ꯋꯦꯁ ꯕꯦꯡꯒꯜ ꯀꯣ, ꯑꯗꯒꯤ ꯑꯁꯥꯝꯅꯆꯤꯡꯕ ꯃꯐꯝꯁꯤꯗ ꯑꯩꯈꯣꯏꯒꯤ BJPꯅ ꯑꯃꯨꯛ ꯍꯟꯅ ꯂꯩꯉꯥꯛ ꯄꯥꯏꯅꯕꯒꯤꯗꯃꯛꯇ ꯍꯦꯛꯇ ꯊꯣꯝꯖꯤꯟꯗꯅ ꯄ꯭ꯔꯥꯏꯝ ꯃꯤꯅꯤꯁꯇꯔ ꯀꯣ, ꯌꯨꯅꯤꯌꯟ ꯍꯣꯝ ꯃꯤꯅꯤꯁꯇꯔ ꯑꯇꯩ ꯃꯇꯤꯟ ꯃꯔꯤꯗꯁꯨ ꯊꯣꯝꯖꯤꯟꯗꯅ ꯄ꯭ꯔꯣꯖꯦꯛ ꯀꯌꯥ ꯖꯇ꯭ꯔꯥ ꯍꯨꯟꯗꯅ ꯀꯌꯥ ꯁꯪꯒꯥꯗꯅ ꯑꯃ ꯇꯧꯗꯅ, ꯑꯩꯈꯣꯏ ꯚꯥꯔꯠ ꯂꯩꯉꯥꯛ ꯂꯩꯔꯤ, ꯅꯣꯏꯒꯤ ꯂꯩꯉꯥꯛ ꯑꯗꯨ ꯂꯩꯔꯤ ꯍꯥꯏꯕ ꯑꯩꯈꯣꯏꯒꯤꯗꯃꯛꯇ ꯂꯩꯔꯤ ꯍꯥꯏꯕꯁꯦ ꯎꯠꯂꯤ꯫ ꯀꯩꯅꯣ ꯍꯥꯏꯕꯗꯤ ꯑꯩꯈꯣꯏꯒꯤ ꯀꯩꯅꯣꯒꯤ ꯚꯣꯠꯇꯣ ꯐꯪꯅꯕꯅꯤ꯫ BJPꯁꯦ ꯈ꯭ꯋꯥꯏꯗꯒꯤ ꯐꯕꯅꯤ, ꯕꯤꯛꯁꯤꯠ ꯚꯥꯔꯠ ꯑꯣꯏꯗꯣꯏꯅꯤ꯫ ꯋꯥꯟ ꯅꯦꯁꯟ ꯀꯥꯏꯅ ꯇꯧꯕꯗꯣ, ꯑꯗꯩ one election, one religion, one language ꯀꯥꯏꯅꯀꯣ, ꯑꯗꯨꯒꯤꯗꯣ ꯑꯩꯈꯣꯏ ꯂꯩꯔꯤꯀꯣ꯫ ꯑꯗꯨꯅ ꯍꯥꯏꯔꯒꯅ ꯑꯃꯤꯠ ꯁꯥꯍꯅꯁꯨ ꯃꯣꯏ ꯂꯥꯛꯏꯕꯅꯤꯅꯦ꯫ ꯂꯥꯛꯏꯕꯅꯤ ꯃꯣꯏꯗꯣ, ꯑꯗꯨ ꯚꯣꯠ ꯈꯣꯝꯃꯤꯅꯤꯅꯦ꯫ ꯑꯗꯨ ꯚꯣꯠ ꯈꯣꯝꯕꯗꯨꯅ ꯃꯥꯅ ꯍꯥꯏꯔꯤꯕ ꯋꯥꯗꯨꯗꯤ ꯌꯥꯝ ꯐꯖꯔꯤꯅꯦ꯫ ꯃꯥꯅ ꯍꯧꯖꯤꯛ ꯑꯩꯈꯣꯏ ꯃꯅꯤꯄꯨꯔꯗꯁꯨ ꯑꯩꯈꯣꯏꯗꯤ ꯃꯤꯇꯣꯞ ꯈꯟꯗꯣꯛꯄꯤꯌꯨ, NRC ꯇꯧꯕꯤꯌꯨ, 1951ꯗ ꯕꯦꯖꯤꯌꯥꯔ ꯑꯣꯏꯕꯤꯌꯨ, ꯑꯗꯨ ꯍꯥꯏꯕꯁꯦ ꯑꯩꯈꯣꯏꯅ ꯃꯣꯏ ꯁꯨꯡꯇꯥ ꯇꯥꯗꯅ ꯂꯩꯔꯕꯅꯦꯕ꯫ ꯑꯗꯨ ꯅꯠꯇꯅ AMSUꯒ ꯍꯦꯛ AMSUꯒ ꯍꯧꯔꯛꯄꯗꯒꯤ ꯑꯗꯨꯗꯒꯤ ꯑꯩꯈꯣꯏꯒꯤ ꯐꯣꯔꯦꯅꯔ ꯏꯁꯨꯒꯤ ꯃꯇꯥꯡꯗ ꯑꯗꯨ ꯏꯅꯈꯤꯕꯒꯤ ꯃꯤꯇꯣꯞ ꯈꯟꯗꯣꯛꯅꯕꯒꯤ ꯑꯗꯨꯐꯥꯎ ꯉꯁꯤ ꯐꯥꯎꯕꯗ ꯊꯕꯛ ꯑꯣꯏꯅ ꯄꯥꯡꯊꯣꯛꯇꯅ ꯃꯣꯏꯗꯤ ꯇꯧꯅꯦꯅ ꯃꯇꯝꯗꯨ ꯒꯣꯔꯃꯦꯟ ꯏꯅꯈ꯭ꯔꯕꯅꯦꯕ, ꯈꯟꯗꯣꯛꯀꯅꯦꯅ꯫ ꯉꯁꯤ ꯐꯥꯎꯕꯗ ꯃꯅꯤꯄꯨꯔ ꯃꯤꯌꯥꯝꯁꯨ AMSUꯗ ꯃꯤꯅꯝꯗꯅ ꯊꯕꯛ ꯄꯥꯏꯈꯠꯇ꯭ꯔꯤꯕꯅꯦꯕ꯫ ꯍꯧꯖꯤꯛ ꯃꯤꯇꯣꯞ ꯈꯟꯗꯣꯛꯄ ꯊꯕꯛ ꯇꯧꯗ꯭ꯔꯤꯕꯅꯦꯕ꯫ ꯑꯗꯣ ꯍꯧꯖꯤꯛꯇꯤ ꯃꯥꯅ ꯑꯁꯥꯝꯗꯗꯤ ꯃꯥꯅ ꯏꯂꯦꯛꯁꯟ ꯀꯦꯝꯄꯦꯟꯗꯨꯅ ꯍꯥꯏꯔꯦ, ꯌꯨꯅꯤꯌꯟ ꯍꯣꯝ ꯃꯤꯅꯤꯁꯇꯔ ꯑꯣꯅꯔꯦꯕꯜ ꯑꯃꯤꯠ ꯁꯥꯍꯅ ꯀꯔꯤ ꯍꯥꯏꯔꯦ? ꯍꯟꯗꯛꯀꯤ ꯑꯦꯁꯦꯝꯕ꯭ꯂꯤ ꯏꯂꯦꯛꯁꯟꯁꯨ ꯑꯁꯥꯝꯒꯤꯗꯁꯨ BJPꯁꯦ ꯊꯥꯒꯠꯄꯤꯔꯛꯑꯣ, ꯑꯗꯨꯒ BJPꯒꯤ ꯂꯩꯉꯥꯛ ꯑꯗꯨꯝ ꯄꯥꯏꯍꯟꯕꯤꯔꯣ, ꯑꯗꯨ ꯑꯣꯏꯔꯒꯗꯤ NRC ꯃꯣꯏꯒꯤ ꯃꯤꯇꯣꯞ ꯈꯟꯗꯣꯛꯀꯅꯤ, ꯃꯤꯔꯣꯟ ꯆꯪꯉꯤ ꯍꯥꯏꯔꯤꯕ꯫ ꯀꯟꯗꯤꯁꯟ ꯑꯃ ꯄꯤꯔꯤꯕ꯫ ꯀꯔꯤꯒꯨꯝꯕ BJPꯅ ꯀꯥꯗꯕ ꯁꯔꯀꯥꯔ ꯁꯦꯝꯕ ꯇꯥꯔꯗꯤ ꯑꯃꯨꯛ ꯈꯟꯗꯣꯛꯑꯣꯏꯗꯣꯔꯤꯅꯦ꯫ ꯑꯗꯨꯗꯤ ꯐꯠꯇꯕ ꯄꯣꯠ ꯈꯟꯗꯣꯛꯄ ꯍꯥꯏꯕꯁꯤꯗꯤ ꯂꯩꯉꯥꯛ ꯄꯥꯏꯔꯤꯉꯩ ꯄꯥꯏꯌꯨ, ꯄꯥꯏꯗ꯭ꯔꯁꯨ ꯄꯥꯏꯌꯨ, ꯇꯣꯛꯎ, ꯂꯩꯉꯥꯛꯇꯨꯒꯤ ꯃꯊꯧ ꯇꯥꯕꯅꯤ ꯍꯥꯏꯕꯁꯤꯗꯤ ꯑꯩꯈꯣꯏꯒꯤ ꯈꯟ ꯇꯥꯕꯅꯦꯕ꯫ ꯑꯗꯨꯗꯤ ꯑꯩꯈꯣꯏꯒꯤ ꯁꯦꯟꯇꯔꯒꯤ ꯂꯨꯆꯤꯡꯕꯁꯤꯡꯗ ꯑꯩꯈꯣꯏ ꯑꯗꯨꯒꯤ ꯂꯩꯇꯦꯕ꯫ ꯑꯩꯈꯣꯏꯅ ꯚꯣꯠ ꯀꯥꯔꯗꯤꯀꯣ ꯇꯧꯒꯅꯤꯀꯣ, ꯑꯩꯈꯣꯏꯒꯤ ꯃꯤꯇꯣꯞ ꯆꯪꯁꯤꯜꯂꯛꯏꯕ ꯅꯍꯥꯔꯣꯟ ꯆꯪꯁꯤꯜꯂꯛꯏꯕ ꯃꯌꯥꯝꯁꯦ ꯈꯟꯗꯣꯛ ꯈꯣꯠꯇꯣꯛ ꯇꯧꯒꯅꯤ ꯑꯁꯥꯝꯗ, NRCꯁꯨ ꯇꯧꯒꯅꯤ꯫ ꯑꯗꯨ ꯚꯣꯠ ꯀꯥꯗ꯭ꯔꯒꯗꯤ ꯍꯥꯏꯕꯗꯤ ꯕꯗꯤꯅ, ꯏꯐ ꯕꯗꯤꯅ ꯑꯃ ꯊꯝꯃꯤꯑꯕ꯫ ꯑꯁꯤꯅꯤ ꯂꯨꯆꯤꯡꯕ ꯍꯥꯏꯕ ꯁꯨꯃꯥꯏꯅ ꯍꯥꯏꯔꯣꯏꯗꯧꯕꯅꯦ ꯃꯤ꯫ ꯁꯦꯡ ꯁꯦꯡꯅ ꯍꯥꯏꯒꯗꯕꯅꯦ ꯃꯤ꯫ ꯐꯔ ꯐꯩ, ꯐꯔ ꯐꯠꯇꯦ, ꯃꯤꯇꯣꯞ ꯆꯪꯕ ꯁꯨꯡꯌꯥ ꯌꯥꯔꯣꯏ, ꯃꯤꯇꯣꯞ ꯆꯪꯕꯁꯦ ꯈꯟꯗꯣꯛꯀꯅꯤ꯫ ꯏꯔꯝꯗꯝꯒꯤ ꯑꯣꯏꯔꯕ ꯃꯌꯥꯝꯒꯤ ꯄꯦꯟꯁꯟ ꯀꯔꯤꯅꯣ ꯍꯧꯖꯤꯛ ꯏꯄꯥ ꯏꯄꯨ ꯊꯝꯕꯤꯔꯝꯕ ꯃꯌꯥꯝꯁꯦ ꯂꯝ ꯀꯥꯏꯗꯅ ꯊꯝꯒꯅꯤ꯫ ꯃꯤꯇꯣꯞ ꯆꯪꯕ ꯌꯥꯔꯣꯏ, ꯅꯣꯡꯃꯩ ꯂꯂꯣꯟꯕ ꯆꯪꯕ ꯌꯥꯔꯣꯏ, ꯗ꯭ꯔꯒ ꯂꯂꯣꯟꯕ ꯆꯪꯕ ꯌꯥꯔꯣꯏ, ꯀꯔꯤꯒꯤ ꯏꯟꯗꯤꯌꯥ ꯊꯨꯒꯥꯏꯅꯕ ꯆꯪꯕ ꯌꯥꯔꯣꯏ, ꯑꯩꯈꯣꯏ ꯆꯦꯛꯁꯤꯟꯅ ꯉꯥꯛꯀꯅꯤ, ꯑꯩꯈꯣꯏ ꯉꯥꯛꯃꯤꯟꯅꯁꯤ, ꯅꯣꯏꯗꯨꯅ ꯑꯩꯈꯣꯏ ꯂꯩꯔꯤ ꯍꯥꯏꯅ ꯇꯧꯒꯗꯕꯅꯦꯕ꯫ ꯃꯅꯤꯄꯨꯔꯗꯤ ꯏꯟꯗꯣ ꯃꯌꯥꯟꯃꯥꯔ ꯕꯣꯔꯗꯔ ꯐꯦꯟꯁꯤꯡ ꯑꯃꯨꯛ ꯈꯥꯏ, ꯐꯦꯟꯁꯤꯡ ꯑꯃꯨꯛ ꯀꯛꯊꯠꯂꯝꯃꯤ꯫ ꯏꯟꯗꯣꯒ ꯃ꯭ꯌꯥꯟꯃꯥꯔ ꯕꯣꯔꯗꯔ ꯑꯩꯈꯣꯏ ꯂꯣꯟꯅꯕꯗꯨꯒꯤ ꯐꯥꯏꯅꯦꯜ ꯑꯩꯈꯣꯏ ꯗꯤꯃꯥꯔꯀꯦꯁꯟ ꯂꯩꯕꯥꯛ ꯑꯅꯤ ꯌꯥꯅꯔꯒ ꯇꯧꯅꯗꯦ, ꯍꯥ, ꯁꯔꯚꯦ ꯇꯧꯗꯦ꯫ ꯑꯗꯨ ꯏꯍꯥꯡ ꯍꯥꯡꯅ ꯊꯝꯃꯤ꯫ ꯐꯦꯟꯁꯤꯡ ꯈꯥꯔꯐꯥꯎꯗ ꯃꯣꯏꯒꯤ ꯚꯥꯔꯠ, ꯃꯄꯥꯟ ꯀꯔꯝ ꯚꯥꯔꯠꯅ ꯀꯅꯥꯅ ꯍꯥꯏꯕꯅꯣ ꯑꯦꯛꯁꯟ ꯂꯧꯕ ꯉꯝꯗꯦ꯫ ꯁꯥꯗꯅꯕꯤ ꯂꯤꯂꯥꯁꯤ ꯌꯥꯝꯈ꯭ꯔꯦ ꯃꯣꯏꯁꯤꯗꯤ꯫ ꯌꯥꯝ ꯌꯥꯝꯈ꯭ꯔꯦꯕ ꯃꯣꯏꯁꯤꯗꯤ꯫ ꯏꯄꯤꯁꯣꯗ 1, 2, 3, 4 ꯀꯥꯏꯅ ꯁꯨꯝ ꯁꯥꯗꯅ ꯂꯣꯏꯕ ꯅꯥꯏꯗꯦꯕ ꯁꯦ꯫ ꯅꯦꯚꯔ ꯑꯦꯟꯗꯤꯡ ꯑꯗꯣ꯫ ꯑꯗꯨꯒꯤ ꯗ꯭ꯔꯃꯥ ꯂꯤꯂꯥꯒꯤ ꯐꯤꯕꯝꯗꯨꯅꯤ ꯃꯣꯏ ꯑꯩꯈꯣꯏ ꯁꯥꯟꯅꯔꯤꯁꯦ꯫ ꯑꯗꯣ ꯑꯩꯈꯣꯏꯅ ꯄꯨꯟꯅ ꯈꯪꯕꯤꯌꯣꯕ, ꯑꯩꯈꯣꯏꯗ ꯃꯅꯤꯄꯨꯔꯗ ꯂꯩꯔꯤꯕ ꯃꯔꯩꯕꯥꯛ ꯅꯤꯡꯕ ꯃꯤꯌꯥꯝꯁꯤꯡ, IPS, ꯑꯗꯒꯤ IAS ꯂꯣꯏꯅ ꯁꯔꯀꯥꯔ ꯄꯥꯏꯕ, ꯑꯗꯩ ꯑꯦꯀꯥꯗꯦꯃꯤꯁꯤꯌꯥꯟ, ꯑꯦꯗꯨꯀꯦꯁꯅꯤꯁ ꯂꯩꯅ, ꯁꯥꯏꯟꯇꯤꯁ, ꯍꯥ, ꯁꯥꯟꯅꯔꯣꯏ, ꯑꯗꯨ ꯕꯤꯖꯤꯅꯦꯁꯃꯦꯟ ꯃꯌꯥꯝ ꯂꯣꯏ ꯑꯩꯈꯣꯏ ꯁꯧ ꯂꯩꯔꯤꯕ꯫ ꯋꯥꯡ ꯋꯥꯡ ꯃꯌꯨꯝ ꯁꯥꯗꯅ ꯂꯩꯔꯤꯕ꯫ ꯑꯩꯈꯣꯏ ꯑꯗꯒꯤ ꯂꯣꯏ ꯁꯥꯇ꯭ꯔ ꯅꯍꯥꯔꯣꯜ ꯈꯪꯕꯤꯌꯣꯕ꯫ ꯚꯥꯔꯠ ꯁꯔꯀꯥꯔꯅ ꯁꯥꯟꯅꯔꯤꯕ ꯂꯤꯂꯥꯁꯦ, 1, 2, ꯆꯦꯞꯇꯔ 1, 3, 4 ꯍꯧꯖꯤꯛꯐꯥꯎ ꯂꯣꯏꯗꯅ ꯇꯧꯔꯛꯏꯁꯦ꯫ ꯑꯁꯤ ꯑꯩꯈꯣꯏ ꯏꯔꯩꯕꯥꯛ ꯀꯟꯁꯦꯕ꯫ ꯑꯗꯨꯅ ꯑꯁꯥꯝꯗꯗꯤ ꯍꯥꯏꯗꯨꯅꯤ, ꯑꯁꯥꯝꯗ BJPꯅ ꯂꯩꯉꯥꯛꯍꯜꯂꯛꯑꯒꯗꯤ ꯑꯩꯈꯣꯏ ꯃꯤꯇꯣꯞ ꯈꯟꯗꯣꯛ ꯈꯣꯠꯇꯣꯛꯄ ꯇꯧꯒꯅꯤ ꯍꯥꯏꯕꯗ ꯊꯝꯃꯤꯅꯦꯕ꯫ ꯑꯗꯣ ꯀꯩꯒꯨꯝꯕ BJP ꯂꯩꯉꯥꯛ ꯂꯥꯛꯇ꯭ꯔꯒꯗꯤ ꯇꯧꯔꯣꯏ ꯍꯥꯏꯕꯒꯤ ꯃꯑꯣꯡ ꯅꯠꯇ꯭ꯔꯣ? ꯁꯤꯅꯤ, ꯑꯗꯨ ꯁꯤꯕꯨ ꯂꯨꯆꯤꯡꯕ ꯑꯃꯒꯤ, ꯚꯥꯔꯠ ꯂꯨꯆꯤꯡꯕ ꯑꯃꯒꯤ ꯋꯥꯔꯣ? ꯁꯨꯃꯥꯏꯅ ꯍꯥꯏꯐꯝ ꯊꯣꯛꯄ꯭ꯔꯥꯕ? ꯐꯠꯇ꯭ꯔꯗꯤ ꯐꯠꯇꯦ, ꯐꯔ ꯐꯩ꯫ ꯇꯧꯒꯅꯤ꯫ ꯚꯥꯔꯠ ꯊꯨꯒꯥꯏꯕ ꯁꯨꯡꯌꯥ ꯌꯥꯔꯣꯏ, ꯃꯤꯇꯣꯞ ꯆꯪꯕ ꯁꯨꯡꯌꯥ ꯌꯥꯔꯣꯏ, ꯃꯤꯇꯣꯞ ꯈꯟꯗꯣꯛꯄ ꯈꯣꯠꯇꯣꯛꯄ ꯑꯩꯈꯣꯏ ꯇꯧꯅꯤ ꯍꯥꯏꯕꯗꯨꯒꯤ ꯃꯈꯨꯠ ꯊꯥꯡꯒꯠꯂꯒ ꯂꯥꯎꯊꯣꯛꯀꯗꯕꯅꯦꯕ꯫ ꯑꯗꯨꯃꯥꯏꯅ ꯕꯗꯤ, ꯕꯗꯤ, ꯏꯐ ꯕꯗꯤ ꯍꯥꯏꯅ ꯑꯗꯨꯃꯥꯏꯅ ꯁꯨꯝ ꯇꯧꯕꯁꯤ ꯅꯨꯡꯉꯥꯏꯇꯦ ꯍꯥꯏꯕꯁꯤ ꯑꯩ ꯊꯝꯖꯒꯦ꯫